ꯑꯩꯅ ꯊꯣꯡꯉꯤꯁꯦ ꯌꯦꯟ ꯀꯣꯏꯂꯔꯅ ꯍꯥꯏꯕ ꯅꯠꯇ꯭ꯔꯣ? ꯁꯥꯔꯛꯑꯣ ꯑꯝꯇ ꯌꯦꯡꯒꯦ, ꯃꯃꯥ ꯑꯝꯇ ꯌꯦꯡꯒꯦ, ꯁꯥꯔꯛꯑꯣ꯫ ꯍꯥꯏ, ꯍꯥꯏ꯫ ꯍꯥꯏ ꯃꯌꯥꯝ ꯍꯥꯏꯌꯣ꯫ ꯍꯥꯏ ꯃꯌꯥꯝ꯫ ꯑꯩꯒꯤ ꯃꯤꯡ꯫ ꯑꯩꯒꯤ ꯃꯤꯡ꯫ ꯀꯩ ꯀꯧꯕ? ꯅ꯭ꯌꯨꯇꯟ꯫ ꯅ꯭ꯌꯨꯇꯟ ꯈꯛꯇꯪ? Newton, Newton. ꯀꯥꯏꯗꯒꯤ? ꯅꯪ ꯀꯥꯏꯗꯩꯅꯣ? ꯆꯤꯡꯗꯩ꯫ ꯀꯥꯏꯗꯒꯤ? ꯀꯛꯆꯤꯡꯗꯩ꯫ ꯀꯛꯆꯤꯡꯗꯩ ꯍꯥꯏꯌꯣ, ꯀꯛꯆꯤꯡꯗꯩ ꯍꯥꯏꯌꯣ꯫ ꯊꯣꯏꯕꯤ꯫ ꯃꯥ ꯆꯥꯎ꯫ ꯊꯣꯏꯕꯤ, ꯌꯦꯡꯉꯨꯁꯦ꯫ ꯉꯁꯤꯗꯤ ꯀꯥꯏ ꯆꯠꯇꯣꯏꯕ? ꯀꯣꯀꯣꯏ ꯆꯠꯇꯣꯏꯕ? ꯆꯥꯛ ꯆꯥꯕ ꯆꯠꯇꯣꯏꯅꯦꯕ꯫ ꯑꯗꯨꯅ ꯑꯩꯁꯨ ꯆꯪꯗꯣꯔꯦ ꯍꯥꯏꯕꯩ ꯆꯥꯛ ꯆꯥꯁꯦꯅ ꯗꯗꯥ ꯃꯃꯥꯟꯅꯕꯅ꯫ ꯑꯗꯣ ꯁꯨꯝ ꯃꯦꯃꯣꯔꯤ ꯑꯣꯏꯅꯕ ꯚꯤꯗꯤꯑꯣ ꯁꯦꯝꯃꯛꯀꯦ꯫ ꯆꯠꯇꯧꯒꯤ ꯂꯣꯏꯁꯜꯂꯤ꯫ ꯊꯣꯏꯕꯤ ꯆꯪꯉꯛꯈꯣ꯫ ꯍꯥꯏ ꯇꯧꯕ꯭ꯔꯥ? ꯍꯦꯜꯂꯣ꯫ Hello, hello. ꯀ, ꯀ, ꯀ꯫ ꯁꯦ, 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 ꯀꯩꯀꯩ꯫ ꯋꯥꯎ, ꯐꯖꯩꯅꯦ ꯏꯆꯥ ꯊꯣꯏꯕꯤꯒꯤꯁꯦ꯫ ꯀꯣꯏ ꯆꯠꯅꯕ ꯂꯣꯏꯔꯦ꯫ ꯑꯗꯨꯗꯤ ꯑꯩꯈꯣꯏ ꯆꯠꯂꯀꯥꯟꯗ, ꯑꯥ ꯌꯧꯔꯀꯥꯟꯗ ꯑꯃꯨꯛ ꯌꯧꯔꯛꯑꯒꯦ꯫ ꯆꯪꯉꯣ, ꯆꯪꯉꯣ, ꯆꯪꯉꯣ꯫ ꯂꯩꯔꯝꯃꯦ꯫ ꯌꯧꯔꯛꯑꯦ꯫ ꯑꯁ, ꯌꯥꯝ ꯐꯖꯔꯝꯃꯦꯅꯦ꯫ ꯑꯗ ꯌꯥꯝ ꯐꯖꯔꯝꯃꯦꯀꯣ꯫ ꯌꯦꯡꯉꯦ꯫ ꯂꯥꯛꯑꯣ, ꯏꯆꯟ, ꯂꯥꯛꯑꯣ, ꯏꯆꯟ, ꯏꯆꯟ꯫ ꯃꯃꯥꯁꯤ ꯑꯁꯪꯕꯁꯤꯅ ꯑꯆꯨꯝꯕ꯫ ꯌꯥꯏ, ꯌꯥꯏ꯫ ꯗꯗꯥ ꯆꯥꯛ ꯆꯥꯔꯤ ꯃꯥꯜꯂꯦ꯫ ꯆꯥꯛ ꯄꯤꯖꯔꯣꯀꯣ, ꯑꯉꯥꯡꯒꯤ ꯆꯥꯛ ꯄꯤꯖꯧꯀꯣ, ꯆꯥꯛ ꯌꯥꯝ ꯆꯥꯏ ꯍꯥꯏꯔꯤꯗꯣ꯫ ꯁꯦꯂꯦꯛ ꯆꯥꯔꯛꯄꯗ ꯉꯥꯏꯔꯤ꯫ ꯆꯥꯛꯄꯗ ꯉꯥꯏꯔꯤꯕ꯫ ꯌꯨꯝ ꯆꯠꯂꯨ ꯍꯜꯂꯛꯄꯗ ꯉꯥꯏꯔꯤ, ꯍꯜꯂꯛꯑꯒ꯫ ꯋꯥꯔꯝꯒꯅꯤ ꯒꯥꯔꯤ ꯇꯣꯡꯕ ꯌꯥꯝ ꯁꯥꯡꯉꯦ꯫ ꯇꯨꯝꯕ꯭ꯔꯥ ꯃꯥ ꯉꯁꯥꯏꯗꯩ? ꯕꯦꯕꯤ, ꯁꯥꯟꯅꯔꯣ, ꯁꯥꯟꯅꯔꯣ꯫ ꯗꯗꯥ, ꯁꯤ ꯂꯥꯛꯑꯣ꯫ ꯅꯣꯡ ꯇꯥꯔꯒꯅ ꯍꯦꯟꯅ ꯑꯣꯝꯆꯥꯛꯅꯕ ꯀꯩꯅꯣꯝ꯫ ꯑꯩꯈꯣꯏ ꯂꯥꯛꯄꯗ ꯅꯣꯡ ꯇꯥꯗꯦ, ꯑꯗꯨꯒ ꯁꯤꯗ ꯅꯣꯡ ꯇꯥ ꯂꯩꯔꯝꯃꯦ ꯍꯥꯏꯕ꯫ ꯀꯃꯥꯏꯅ ꯇꯧꯔꯤꯅꯣ ꯈꯪꯗꯦ꯫ ꯃꯇꯝꯁꯦ ꯈꯪꯍꯧꯗꯦ, ꯖꯔ ꯖꯔ ꯂꯣꯏꯈꯤ, ꯇꯥꯡ 3 ꯌꯧꯔꯛꯇꯣꯔꯦ꯫ ꯑꯗꯨ ꯄꯨꯔꯛꯑꯣ, ꯑꯩ ꯆꯤꯛꯀꯦ, ꯄꯨꯔꯛꯑꯣ꯫ ꯌꯥꯎꯍꯟꯅꯤꯡꯗꯕ ꯂꯣꯏꯔꯦ꯫ ꯄꯟꯒꯅꯤ ꯍꯥꯏ꯫ ꯑꯗꯨ ꯂꯣꯏ ꯇꯧꯔ ꯄꯟꯒꯅꯤ, ꯐꯨꯅꯤ꯫ ꯏꯕꯨꯡꯉꯣ ꯃꯔꯝ ꯑꯣꯏꯈꯣꯏꯗꯣ꯫ ꯁꯤꯂꯥ, ꯁꯤꯂꯥ, ꯗꯗꯥ ꯁꯤꯂꯥ꯫ ꯑꯗꯨ ꯄꯨꯟꯅꯤ꯫ ꯗꯗꯥ ꯂꯥꯛꯑꯣ꯫ ꯑꯩ ꯊꯥꯅ, ꯊꯥꯅ ꯄꯨꯟꯅꯤ꯫ ꯌꯥ! ꯃꯇꯨꯝ ꯆꯤꯡꯉꯒ ꯌꯥꯗꯦ, ꯂꯧꯊꯣꯛꯀꯦ ꯍꯥꯏꯕꯁꯨ꯫ ꯃꯣꯏ ꯍꯨꯏ ꯆꯥꯔꯤ꯫ ꯍꯣꯏ, ꯀꯔꯤꯑꯕ? ꯑꯩꯈꯣꯏ ꯀꯔꯤ? ꯈꯪꯗ꯭ꯔꯦꯅꯦ, ꯏꯕꯣꯝꯇ ꯇꯧꯔꯛꯇꯦ꯫ ꯁꯥꯔꯣ, ꯁꯥꯔꯣ꯫ ꯍꯩꯕ꯭ꯔꯥ ꯌꯦꯡꯒꯦ꯫ ꯁꯦ, ꯁꯦ, ꯁꯥꯒꯠꯂꯣ ꯍꯥꯏꯕ ꯀꯔꯤꯑꯕ ꯍꯧꯖꯤꯛꯀꯤ ꯅꯣꯏ ꯏꯁꯩꯗꯣ? ꯍꯥ? ꯑꯣ, ꯍꯩꯌꯥ ꯍꯦ ꯍꯥꯏꯕ ꯁꯨꯡꯉꯥꯗꯣ ꯅꯥꯄꯤ ꯑꯁꯤ꯫ ꯁꯥꯔꯛꯑꯣ ꯑꯝꯇ ꯌꯦꯡꯒꯦ, ꯃꯃꯥ ꯑꯝꯇ ꯌꯦꯡꯒꯦ, ꯁꯥꯔꯛꯑꯣ꯫ ꯑꯁ, ꯑꯩꯗꯤ ꯍꯦꯛꯇ, ꯍꯩꯌꯥ꯫ ꯁꯝꯁꯤꯗ ꯇꯥꯡꯉ ꯆꯤꯡꯈꯠꯄꯗ ꯂꯣꯏꯅ ꯁꯤꯗ ꯅꯥꯄꯤꯗꯣ ꯐꯔꯦ꯫ ꯑꯗꯨꯗꯤ ꯆꯤꯡ꯫ ꯀꯩꯅꯣ, ꯃꯥ, ꯃꯥ, ꯃꯥ꯫ ꯁꯦ, ꯁꯦ, ꯅꯥ, ꯁꯦ, ꯁꯥ, ꯁꯥ꯫ ꯁꯥꯔꯣ, ꯁꯥꯔꯣ, ꯌꯦꯡꯒꯦ, ꯁꯥꯔꯣ, ꯌꯦꯡꯒꯦ꯫ ꯑꯩꯃꯥ, ꯗꯗꯥꯁꯦ ꯌꯦꯡꯉꯣ, ꯗꯣꯟꯒ ꯊꯤꯜꯂꯤꯅꯦꯍꯦ꯫ ꯗꯗꯥꯁꯦ ꯗꯣꯟꯒ ꯊꯤꯜꯂꯤ꯫ ꯗꯗꯥꯁꯦ ꯗꯣꯟꯒ ꯊꯤꯜꯂꯤ꯫ ꯁꯤꯔꯣ? A B ꯄꯥꯔꯣ, A B C ꯄꯥꯔꯣ, ꯊꯣꯏꯕꯤ꯫ A for apple. ꯀꯥꯕ ꯌꯥꯗꯦ, ꯀꯥꯕꯗꯤ ꯌꯥꯗꯦ꯫ ꯏꯁꯥꯗꯤ ꯀꯨꯏꯅ ꯐꯝ ꯉꯝꯗ꯭ꯔꯦ꯫ ꯉꯝꯗꯕꯅꯤ, ꯋꯥꯕꯅꯤ꯫ ꯅꯥꯔꯛꯄ꯫ ꯑꯗꯨꯅ ꯑꯩ ꯇꯤꯡꯊꯣꯛ ꯂꯩꯔꯤꯁꯦ ꯑꯩ ꯋꯥꯕ꯫ ꯊꯣꯏꯕꯤ꯫ ꯑꯩ ꯏꯊꯟ ꯆꯠꯂꯅꯤ꯫ ꯇꯧꯔꯣꯁꯦ, ꯇꯧꯔꯣ꯫ ꯆꯠꯂꯣ, ꯆꯠꯂꯣ꯫ ꯀꯔꯤꯅꯣ? ꯀꯔꯤꯅꯣ? ꯑꯉꯥꯡ ꯇꯨ ꯇꯥꯔꯦ꯫ ꯏꯆꯟ ꯉꯥꯛꯇꯪ ꯄꯥꯏꯍꯟꯁꯤꯀꯣ, ꯏꯆꯟ ꯉꯥꯛꯇꯪ ꯄꯥꯏꯍꯟꯁꯤ꯫ ꯃꯃꯥ ꯍꯥꯏꯒꯦ꯫ ꯃꯃꯥ ꯍꯥꯏꯒꯦ, ꯂꯥꯡꯁꯤꯜꯂꯁꯦ꯫ ꯅꯪꯒꯤ ꯑꯥꯏ ꯂꯩ, ꯏꯆꯟꯗ, ꯏꯆꯟ꯫ ꯅꯪꯒꯤꯁꯨ ꯌꯥꯝ ꯂꯩ, ꯅꯪꯒꯤꯁꯨ ꯌꯥꯝ ꯂꯩ꯫ ꯑꯗꯨꯃꯥꯏꯅ ꯇꯧꯍꯩꯗꯦ꯫ ꯃꯃꯥ ꯍꯥꯏꯒꯦ꯫ ꯂꯝ ꯍꯦꯜꯂꯤꯕ ꯍꯥꯏꯌꯨ, ꯏꯆꯟ ꯅꯪ ꯄꯤꯌꯣ ꯍꯥꯏꯕꯅꯦ꯫ ꯃꯕꯨꯛ ꯐꯠꯇ꯭ꯔꯗꯤ ꯐꯠꯇꯕ ꯐꯠꯇꯕ ꯀꯤꯟꯅ ꯁꯨꯖꯤꯟꯗꯣꯏꯅꯦ꯫ ꯁꯨꯗꯣꯏꯅꯦ ꯑꯩꯅ꯫ ꯀꯤꯟꯅ ꯀꯥ, ꯈꯥ, ꯀꯥ ꯇꯧꯕꯗꯣ꯫ ꯁꯨꯝ ꯍꯥꯏꯗꯧꯕ, "ꯆꯟ, ꯅꯨꯡꯁꯤ꯫ ꯆꯟ, ꯅꯨꯡꯁꯤ" ꯍꯥꯏꯗꯧꯕ꯫ ꯍꯥꯏꯌꯨ, ꯏꯆꯟ ꯅꯨꯡꯁꯤ ꯍꯥꯏꯌꯨ꯫ ꯏꯆꯟ ꯅꯨꯡꯁꯤ ꯍꯥꯏꯌꯨ꯫ ꯑꯉꯥꯡꯅꯤꯅ꯫ ꯍꯥꯏꯌꯣ꯫ ꯁꯦ, ꯁꯦ꯫ ꯁꯦ, ꯁꯦ, ꯆꯥꯔꯁꯦ꯫ ꯑꯩ ꯊꯕꯤ, ꯊꯕꯤ ꯈꯥꯏꯔꯒꯦ꯫ ꯑꯗꯨꯒ ꯒꯤꯂꯥꯁ ꯃꯆꯥ ꯑꯃ ꯂꯧꯔꯦ꯫ ꯊꯣꯏꯕꯤ ꯇꯨꯅꯤꯀꯣ꯫ ꯁꯦ꯫ ꯑꯉꯥꯡꯒꯤ ꯑꯉꯥꯡꯒꯤ ꯊꯥꯕꯤꯌꯨ꯫ ꯏꯃꯥ, ꯏꯃꯥ, ꯑꯁꯤ ꯆꯥꯅꯕ ꯄꯨꯔꯛꯄꯁꯤꯗꯅꯦ ꯆꯪꯉꯤꯁꯦ ꯑꯃꯨꯛꯅꯦ ꯁꯤꯉꯥꯡꯁꯦ꯫ ꯅꯪ ꯁꯤ ꯆꯥ ꯍꯩꯗꯣꯔꯣ? ꯊꯣꯏꯕꯤ, ꯅꯪ ꯁꯤ ꯆꯥ ꯍꯩꯗꯣꯔꯣ? ꯈꯪꯕꯅꯦ ꯍꯥꯏꯕ꯫ ꯈꯥꯡꯅ ꯉꯧꯕꯗꯣ ꯀꯃꯥꯏꯅ ꯈꯪꯉꯤꯅꯣ ꯈꯪꯗꯦ꯫ ꯆꯥꯒꯦꯅ ꯃꯈꯨꯠ ꯊꯤꯜꯂꯤ꯫ ꯊꯣꯏꯕꯤ ꯁꯤ ꯄꯥꯏ ꯌꯥꯗꯦꯀꯣ꯫ ꯑꯐꯨꯠꯄ ꯂꯩ, ꯑꯐꯨꯠꯄ ꯄꯤꯖꯧ꯫ ꯃꯥ ꯉꯥꯏꯍꯥꯛ ꯂꯩꯔ ꯄꯤꯖꯒꯦ, ꯁꯦꯔꯦꯂꯦꯛ ꯄꯤꯖꯔꯛꯇ ꯉꯥꯏꯔꯤꯕ꯫ ꯍꯣꯏ, ꯍꯣꯏ꯫ ꯉꯁꯥꯏ ꯀꯩꯅꯣ ꯇꯧꯔꯨꯕ꯫ ꯑꯐꯨꯠꯄꯗꯨ ꯄꯤꯖꯧ꯫ ꯀꯔꯤ, ꯂꯨꯄꯥ 2 ꯌꯦꯡꯒꯦꯔꯥ, ꯂꯨꯄꯥ 2 ꯌꯦꯡꯒꯦꯔꯥ? ꯂꯨꯄꯥ 2 ꯊꯥꯔꯣ꯫ ꯑꯁ꯫ ꯌꯦꯡꯉꯣꯏ, ꯌꯦꯡꯉꯣꯏ꯫ ꯀꯔꯤꯅꯣꯕ ꯊꯥꯗꯣꯔꯤꯗꯨ? ꯁꯤ ꯄꯥꯝꯃꯦꯒ ꯍꯥꯏꯅꯦ, ꯗꯗꯥꯁꯨ ꯃꯔꯣꯟ ꯌꯥꯝ ꯊꯣꯛꯑꯦꯅꯦ꯫ ꯇꯨꯀꯠꯆꯩ, ꯅꯝꯊꯤ꯫ ꯑꯁ, ꯀꯩꯅꯣ ꯈꯛꯇ ꯅꯝꯊꯤ꯫ ꯃꯅꯝ ꯅꯝꯊꯤ꯫ ꯃꯅꯝ ꯅꯝꯊꯤ꯫ ꯂꯥ, ꯂꯥ꯫ ꯆꯥꯛ ꯂꯣꯏꯔꯦ, ꯆꯥꯛ ꯆꯥꯗꯣꯔꯦ꯫ ꯀꯩ, ꯄꯤꯌꯥ, ꯀꯩꯅꯣ ꯊꯣꯡꯉꯤꯁꯦ? ꯌꯦꯟ, ꯀꯣꯏꯂꯔꯅ ꯍꯥꯏꯕ ꯅꯠꯇ꯭ꯔꯣ? ꯑꯣ, ꯀꯣꯏꯂꯔ ꯊꯣꯡꯕ ꯑꯃ ꯂꯩꯔꯦ, ꯄꯥꯟ ꯏꯔꯣꯟꯕ ꯑꯃ ꯂꯩꯔꯦ꯫ ꯔꯦꯗꯤ ꯂꯩꯔꯦ꯫ ꯐꯔꯦ, ꯐꯔꯦ, ꯆꯪꯉꯦ, ꯆꯪꯉꯦ, ꯐꯔꯦ꯫ ꯌꯥꯔꯦ, ꯌꯥꯔꯦ, ꯌꯥꯔꯦ꯫ ꯅꯪ ꯑꯁꯤꯗꯤ ꯊꯛꯄ ꯌꯥꯗꯦꯕ, ꯁꯅꯥꯃꯇꯣꯝ꯫ ꯑꯩ, ꯂꯣꯛꯄ ꯊꯣꯛꯂꯛꯑꯦꯅꯦ꯫ ꯀꯔꯤ? ꯃꯣꯖꯥ, ꯃꯣꯖꯥ ꯄꯨꯊꯣꯔꯛꯑꯦ꯫ ꯉꯥꯎꯔꯦ, ꯚꯥꯏ ꯃꯈꯨꯔꯥꯏ꯫ ꯍꯥꯟꯅꯒ ꯃꯥꯟꯗ꯭ꯔꯦ, ꯁꯨꯃꯥꯏꯅ ꯄꯨꯔꯥ ꯇꯧꯁꯤꯜꯂꯒꯅꯦꯕ꯫ ꯕꯦꯕꯤ, ꯅꯪ ꯑꯁꯤ ꯊꯛꯄ ꯌꯥꯗꯦꯕ, ꯁꯤꯗꯤ ꯆꯥꯛ ꯅꯣ, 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 ꯑꯉꯥꯡꯅ ꯊꯛ ꯌꯥꯗꯦ꯫ ꯊꯛꯅꯕꯅꯦ, ꯑꯉꯥꯡ꯫ ꯏꯆꯟ, ꯑꯩ, ꯏꯆꯟ ꯇꯥꯈ꯭ꯔꯕ? ꯌꯦ! ꯌꯦ, ꯌꯦ! ꯂꯤꯟꯊꯣꯏ꯫ ꯁꯥꯎꯕꯅꯤ, ꯂꯤꯟꯊꯣꯏ꯫ ꯁꯦ, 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 ꯁꯦ꯫ ꯁꯦ, ꯁꯦ, ꯁꯦ꯫ ꯇꯧꯔꯛꯀꯅꯤ ꯍꯥꯏꯕ, ꯃꯥꯏ ꯁꯥꯎꯕꯗꯣ꯫ ꯁꯥꯎ ꯌꯥꯏ, ꯁꯥꯎ ꯌꯥꯏ꯫ ꯍꯣꯏ꯫ ꯄꯥꯛ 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 ꯊꯥꯖꯤꯜꯂꯦ꯫ ꯍꯥꯏ! ꯀꯥꯏ ꯗꯗꯥꯒꯤ ꯑꯃ ꯊꯨꯒꯥꯏ ꯌꯥꯗꯦ꯫ ꯍꯥꯎꯇꯕ꯭ꯔꯥ? ꯎꯏ! ꯂꯤꯟꯊꯣꯏ꯫ ꯇꯧꯔꯅꯨ, ꯀꯥꯏꯔꯅꯦꯕ ꯗꯗꯥꯒꯤꯗꯣ ꯊꯝꯃꯣ꯫ ꯎꯏ! ꯕꯕꯥ, ꯁꯤꯗꯤ ꯁꯦꯝꯅꯤ꯫ ꯁꯦꯝꯕ ꯌꯥꯝ ꯇꯥꯡꯉꯤ, ꯌꯥꯗꯦ꯫ ꯀꯥꯏ, ꯀꯥꯏꯕ ꯂꯣꯏꯅ꯫ ꯐꯣꯟꯗꯨ ꯌꯥꯗ꯭ꯔꯕ, ꯁꯤꯟ ꯉꯝꯗꯗꯅ, ꯂꯩ ꯉꯝꯗꯗꯅ, ꯐꯣꯟ ꯑꯃ ꯌꯥꯝ ꯍꯦꯜꯂꯦ꯫ ꯆꯥꯛ ꯈꯤꯇꯪ ꯅꯝꯊꯔꯒ ꯈꯔ ꯈꯔꯗꯣ꯫ ꯍꯥꯏ, ꯊꯛ ꯌꯥꯗ꯭ꯔꯦ ꯅꯪ꯫ ꯀꯅꯥ ꯅꯪ ꯊꯛꯄ ꯌꯥꯗ꯭ꯔꯦ? ꯆꯟꯆꯟ꯫ ꯖꯦꯗ ꯍꯥꯟꯅ ꯑꯃ ꯄꯤꯖꯗꯕ꯭ꯔꯥ? ꯂꯤꯟꯊꯣꯏ꯫ ꯂꯣꯏꯔꯦ꯫ ꯂꯤꯟꯊꯣꯏ꯫ ꯃꯍꯥꯎ ꯈꯪꯄꯣꯠꯇ꯭ꯔꯦ ꯑꯗꯨꯝ꯫ ꯑꯗꯨꯒ ꯄꯤꯊꯛꯎꯔꯗꯤ꯫ ꯂꯤꯟ꯫ ꯗꯗꯥ, ꯗꯗꯥ꯫ ꯅꯠꯇ꯭ꯔꯣ? ꯍꯧꯔꯝꯃꯗꯧꯅꯤ, ꯈꯜꯂꯦ꯫ ꯗꯥ, ꯗꯥ, ꯁ꯭ꯄ꯭ꯔꯥꯏꯠ ꯃꯈꯥ ꯊꯝꯃꯒꯦ꯫ ꯆꯠꯂꯣ, ꯕꯣꯕꯣꯏ ꯕꯥꯏ ꯇꯧꯔꯣ, ꯕꯣꯕꯣꯏꯗ ꯕꯥꯏ꯫ ꯇꯣꯛꯑꯕꯅꯤꯅ ꯑꯃꯨꯛ ꯆꯠꯂꯒꯦ꯫ ꯆꯠꯂꯒꯦ ꯍꯥꯏꯔꯝꯃꯣ, ꯃꯃꯥ ꯍꯣꯏꯗ꯫ ꯕꯣꯕꯣꯛꯇ ꯕꯥꯏ ꯇꯧꯔꯣ꯫ ꯕꯣꯕꯣꯏꯗ ꯕꯥꯏ ꯇꯧꯔꯝꯃꯣ꯫ ꯊꯥꯡ ꯊꯥꯡ ꯑꯣꯏꯅ ꯇꯧꯔꯁꯤꯔꯣ? ꯑꯗꯨ ꯌꯥꯏ꯫ ꯅꯪ ꯕꯣꯕꯣꯛ, ꯕꯣꯕꯣꯛ, ꯑꯩ ꯃꯃꯥ ꯍꯣꯏ, ꯕꯣꯕꯣꯛ ꯍꯣꯏ ꯃꯌꯥꯝ ꯕꯥꯏ ꯇꯧꯔꯝꯃꯣ꯫ ꯌꯣ, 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 ꯑꯩ ꯗꯗꯥ, ꯗꯗꯥ ꯍꯣꯏꯗ꯫ ꯏꯆꯟ, ꯕꯥꯏ ꯕꯥꯏ꯫ ꯇꯧ, ꯇꯧ꯫ ꯕꯥꯏ ꯇꯧꯔꯝꯃꯣ, ꯕꯥꯏ꯫ ꯕꯕꯥꯏ ꯀꯥꯠꯂꯥ? ꯕꯥꯏ꯫ ꯕꯕꯥꯏ ꯃꯔꯨ ꯑꯣꯏ ꯀꯥꯠ꯫ ꯌꯣ꯫ ꯁꯦ, ꯍꯦ, ꯃꯃꯥ ꯆꯧ ꯍꯥꯏ꯫ ꯌꯨꯇꯨꯕꯇ ꯍꯥꯄꯛꯇꯣꯏꯅꯤ꯫ ꯍꯥꯏ꯫ ꯍꯥꯏ, ꯍꯥꯏ꯫ ꯅꯆꯤꯟ ꯇꯨꯝꯊꯣꯛ, ꯅꯆꯤꯟ ꯇꯨꯝꯊꯣꯛ, ꯅꯆꯤꯟ ꯇꯨꯝꯊꯣꯛ꯫ ꯕꯥꯏ ꯇꯧꯔꯣ, ꯕꯥꯏ ꯇꯧꯔꯣ, ꯕꯥꯏ ꯇꯧꯔꯣ꯫ ꯇꯧꯁꯤꯔꯣ? ꯕꯥꯏ ꯑꯣꯏꯅ ꯇꯧꯁꯤꯔꯣꯕ? ꯀꯩꯅꯣ ꯅꯪ ꯇꯧꯅꯤꯡꯉꯤꯗꯨꯕꯨ? ꯍꯥꯏꯔꯣ, ꯍꯥꯏꯔꯣ, ꯐꯖꯅ꯫ ꯑꯗꯨꯗꯤ ꯑꯩ ꯇꯧꯅꯤꯡꯕ ꯅꯠꯇꯦ꯫ ꯁꯤ ꯏꯕꯥꯏ, ꯌꯣ꯫ ꯎꯈꯤꯕꯅꯤ, ꯑꯗꯨ ꯁꯦ, ꯁꯦ, ꯕꯤꯀꯥꯔ ꯄꯤꯛꯀꯅꯨ ꯌꯥꯔꯣꯏ꯫ ꯑꯩ ꯃꯃꯥ꯫ ꯋꯨ! ꯁꯦ, ꯁꯦ, ꯁꯦ꯫ ꯁꯦ, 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 ꯁꯦ꯫ ꯅꯪ ꯀꯦꯅ ꯂꯩꯍꯧꯔꯅꯨ꯫ ꯂꯥꯛꯑꯣ꯫ Let's go. ꯉꯁꯤ, ꯑꯌꯥ, ꯑꯌꯥ, ꯑꯌꯥ꯫ ꯑꯌꯥꯕꯅꯦ, ꯑꯌꯥꯕꯅꯦ꯫ ꯗꯗꯥ ꯇꯨꯝꯍꯧꯔꯣꯀꯣ꯫ ꯆꯠꯂꯁꯦ꯫ ꯕꯥꯏ ꯇꯧꯔꯝꯃꯣ, ꯗꯗꯥ꯫ ꯕꯥꯏ ꯕꯥꯏ ꯇꯧꯔꯝꯃꯣ, ꯗꯗꯥ꯫ ꯍꯥꯏꯔꯣ꯫ ꯏꯆꯟ, ꯒꯨꯗ ꯅꯥꯏꯠ꯫ ꯕꯥꯏ ꯕꯥꯏ ꯇꯧꯔꯣ, ꯗꯗꯥ, ꯕꯥꯏ ꯕꯥꯏ ꯇꯧꯔꯣ, ꯕꯥꯏ ꯇꯧꯔꯣ꯫ ꯅꯨꯡꯁꯤꯕꯤ, ꯅꯨꯡꯁꯤꯕꯤ ꯇꯧ, ꯅꯨꯡꯁꯤꯕꯤꯒ, ꯅꯨꯡꯁꯤꯕꯤꯒ꯫ ꯍꯩꯇ꯭ꯔꯥ, ꯗꯗꯥ ꯌꯥꯝ ꯍꯩꯇ꯭ꯔꯥ? ꯏꯁ꯫ ꯑꯩꯁꯨ ꯆꯞ ꯇꯧꯊꯣꯛꯑꯝ꯫ ꯗꯤꯟ, ꯗꯤꯟ꯫ ꯆꯠꯂꯒꯦꯀꯣ꯫ ꯗꯤꯟ, ꯗꯤꯟ, ꯗꯤꯟ꯫ ꯕꯥꯏ꯫ ꯗꯤꯟ꯫ ꯎꯏ, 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 ꯎꯏ꯫ ꯍꯩꯇ꯭ꯔꯥ, ꯗꯗꯥ ꯍꯩꯇ꯭ꯔꯥ? ꯕꯕꯥ꯫ ꯃꯃꯤ ꯆꯠꯂꯅꯤ꯫ ꯕꯕꯥ, ꯒꯨꯗ ꯅꯥꯏꯠ꯫ ꯍꯥꯏꯌꯨ꯫ ꯕꯕꯥ, ꯕꯕꯥ, good night. Good night, bye bye. Good night.